ꯍꯧꯖꯤꯛ ꯃꯔꯨꯑꯣꯏꯕ ꯄꯥꯎ꯫ ꯃꯅꯤꯄꯨꯔꯗ ꯁꯣꯏꯔꯤꯕ ꯑꯁꯤ ꯇꯨꯡ ꯀꯣꯏꯕ ꯊꯧꯁꯤꯜ ꯌꯥꯠꯄ ꯉꯝꯗꯕꯗꯒꯤꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔꯅ ꯂꯝꯊꯥꯈꯤꯕ ꯐꯔꯖꯣꯜ ꯌꯧꯒꯗꯕ ꯏꯟꯇꯔ ꯗꯤꯁꯇ꯭ꯔꯤꯛ ꯕꯁ ꯁꯔꯚꯤꯁ ꯂꯝꯕꯤ ꯐꯠꯇꯕꯗꯒꯤ ꯗꯤꯁꯇ꯭ꯔꯤꯛ ꯍꯦꯗꯀ꯭ꯋꯥꯔꯇꯔ ꯌꯧꯗꯅ ꯍꯜꯂꯛꯈ꯭ꯔꯦ꯫ ꯑꯃꯗꯤ ꯏꯝꯐꯥꯜꯒꯤ ꯃꯔꯨꯑꯣꯏꯕ ꯃꯐꯝ ꯈꯔꯗ ꯉꯁꯤꯗꯒꯤ ꯐ꯭ꯔꯤ ꯋꯥꯏꯐꯥꯏꯒꯤ ꯈꯨꯗꯣꯡꯆꯥꯕ ꯆꯤꯐ ꯃꯤꯅꯤꯁꯇꯔꯅ ꯐꯪꯍꯟꯕ ꯍꯧꯈ꯭ꯔꯦ꯫ ꯈꯨꯔꯨꯝꯖꯔꯤ꯫ ISTV ꯄꯥꯎꯃꯤꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯃꯅꯤꯄꯨꯔꯗ ꯁꯣꯏꯔꯤꯕ ꯑꯁꯤ ꯇꯨꯡ ꯀꯣꯏꯕ ꯊꯧꯁꯤꯜ ꯌꯥꯠꯄ ꯉꯝꯗꯕꯗꯒꯤꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯑꯦꯒ꯭ꯔꯤꯀꯜꯆꯔ ꯗꯤꯄꯥꯔꯠꯃꯦꯟꯠꯅ ꯁꯤꯟꯗꯨꯅ ꯀ꯭ꯂꯥꯁꯤꯛ ꯒ꯭ꯔꯥꯟꯗꯦꯗ ꯏꯪꯁꯣꯛ 2022 ꯐꯥꯎꯕꯒꯤ ꯃꯅꯨꯡꯗ ꯃꯅꯤꯄꯨꯔꯒꯤ ꯂꯧꯃꯤꯁꯤꯡꯒꯤ ꯁꯦꯟꯊꯣꯛ ꯁꯔꯨꯛ ꯑꯅꯤ ꯍꯦꯟꯒꯠꯍꯟꯅꯅꯕ ꯄꯥꯡꯊꯣꯛꯈꯤꯕ Strengthening Leaf to Land Module ꯍꯥꯏꯕ ꯍꯤꯔꯝꯗ ꯋꯥꯔꯛꯁꯣꯞ ꯄ꯭ꯔꯣꯒ꯭ꯔꯥꯝ ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯀꯥꯎꯒꯤ VC professor M Premjit, agriculture minister V ꯍꯪꯈꯂꯤꯌꯥꯟ ꯑꯃꯗꯤ ꯗꯤꯄꯥꯔꯠꯃꯦꯟꯠꯀꯤ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ꯫ ꯀꯥꯎꯒꯤ VC ꯄ꯭ꯔꯦꯝꯖꯤꯠꯅ ꯃꯅꯤꯄꯨꯔꯒꯤ ꯂꯧꯃꯤꯁꯤꯡꯒꯤ ꯁꯦꯟꯊꯣꯛ ꯁꯔꯨꯛ ꯑꯅꯤ ꯍꯦꯟꯒꯠꯍꯟꯒꯦ ꯍꯥꯏꯔꯕꯗꯤ ꯂꯧ ꯎꯕ ꯈꯛꯇꯅ ꯑꯣꯏꯕ ꯉꯝꯂꯣꯏ, ꯏꯟꯇꯤꯒ꯭ꯔꯦꯇꯦꯗ ꯐꯥꯔꯃꯤꯡ ꯇꯧꯔꯕ ꯃꯇꯝꯗ ꯄꯥꯟꯗꯝ ꯐꯪꯕ ꯉꯝꯒꯅꯤ ꯍꯥꯏꯈꯤ꯫ ꯆꯤꯐ ꯃꯤꯅꯤꯁꯇꯔꯅ ꯃꯈꯥ ꯇꯥꯅ ꯍꯧꯈꯤꯕ ꯆꯍꯤ 20-30 ꯑꯁꯤ ꯑꯐꯕ ꯊꯧꯁꯤꯜ ꯄꯨꯊꯣꯛꯄ ꯉꯝꯗꯕꯗꯒꯤ ꯃꯅꯤꯄꯨꯔ ꯑꯁꯤ ꯁꯣꯠꯊꯕꯅꯤ, ꯗꯤꯄꯥꯔꯠꯃꯦꯟꯠꯀꯤ ꯑꯣꯐꯤꯁꯤꯌꯦꯜꯁꯤꯡꯅꯁꯨ ꯃꯈꯣꯏ ꯃꯈꯣꯏꯅ ꯈ꯭ꯋꯥꯏꯗꯒꯤ ꯍꯦꯟꯅ ꯈꯪ ꯍꯩꯔꯦ ꯍꯥꯏꯅ ꯈꯜꯂꯤꯕ ꯋꯥꯈꯜꯂꯣꯟ ꯊꯥꯗꯣꯛꯀꯗꯕꯅꯤ, ꯍꯦꯟꯅ ꯈꯪꯕ ꯃꯤꯑꯣꯏ ꯀꯌꯥ ꯂꯩ ꯍꯥꯏꯕ ꯀꯥꯎꯔꯣꯏꯗꯕꯅꯤ, ꯃꯈꯣꯏꯒ ꯇꯥꯊꯣꯛ ꯇꯥꯁꯤꯟ ꯇꯧꯔꯒ ꯆꯠꯃꯤꯟꯅꯔꯕꯗꯤ ꯃꯅꯤꯄꯨꯔ ꯑꯁꯤ ꯍꯦꯟꯅ ꯆꯥꯎꯈꯠꯄ ꯂꯝꯗꯝ ꯑꯃ ꯑꯣꯏꯍꯟꯕ ꯉꯝꯒꯅꯤ꯫ ꯃꯅꯤꯄꯨꯔꯒꯤ ꯂꯝ ꯑꯁꯤ ꯌꯥꯝꯅ ꯂꯤꯃꯤꯇꯦꯗ ꯑꯣꯏꯕ ꯃꯐꯝꯗ ꯂꯧꯎ ꯁꯤꯡꯎ ꯄꯥꯏꯈꯠꯄꯅꯤ꯫ ꯑꯄꯨꯟꯕꯒꯤ ꯆꯥꯡꯗ ꯌꯦꯡꯂꯕꯁꯨ ꯆꯥꯗ 3ꯂꯣꯝꯇꯃꯛ ꯑꯣꯏꯒꯅꯤ꯫ ꯃꯔꯝ ꯑꯁꯤꯅ ꯂꯧꯐꯝ ꯀꯟꯕ ꯇꯉꯥꯏ ꯐꯗꯦ꯫ ꯂꯧꯐꯝ ꯀꯟꯅꯅꯕ ꯍꯣꯠꯅꯕꯗ ꯐꯤꯜꯗ ꯀꯨꯝꯗꯨꯅ ꯊꯕꯛ ꯇꯧꯒꯗꯕ ꯃꯤꯑꯣꯏꯁꯤꯡꯅ ꯄꯨꯛꯆꯦꯜ ꯁꯦꯡꯗ꯭ꯔꯕꯗꯤ ꯃꯥꯏ ꯄꯥꯛꯄ ꯄꯨꯔꯛꯄ ꯉꯝꯂꯣꯏ ꯍꯥꯏꯈꯤ꯫ ꯁꯤꯁꯇꯦꯃꯦꯇꯤꯀꯦꯂꯤ, ꯄꯪꯆꯨꯋꯦꯂꯤꯇꯤ, ꯗꯤꯁꯤꯄ꯭ꯂꯤꯟ, ꯑꯗꯨꯒ ꯗꯤꯁꯤꯄ꯭ꯂꯤꯟ ꯌꯥꯎꯗꯕ ꯁꯣꯁꯥꯏꯇꯤ ꯑꯃꯅ ꯆꯥꯎꯈꯠꯀꯅꯤ ꯑꯁꯤꯃ ꯈꯟꯕꯤꯔꯨꯔꯅꯨ꯫ ꯗꯤꯁꯤꯄ꯭ꯂꯤꯟ ꯌꯥꯎꯗꯕ ꯁꯣꯁꯥꯏꯇꯤ ꯑꯃꯅ ꯑꯩꯈꯣꯏꯅ ꯉꯁꯤꯒꯤ ꯃꯣꯗꯔꯟ ꯋꯥꯔꯜꯁꯤꯗ ꯆꯦꯂꯦꯟꯖ ꯌꯥꯎꯕ ꯉꯝꯅꯤ ꯍꯥꯏꯁꯤꯃ ꯑꯁꯥ ꯇꯧꯕꯤꯌꯨ꯫ ꯗꯤꯁꯤꯄ꯭ꯂꯤꯟ ꯑꯃ ꯃꯦꯟꯇꯦꯟ ꯇꯧꯕ ꯇꯥꯏ꯫ ꯔꯦꯁꯄꯦꯛ, ꯏꯁꯥꯅ ꯏꯁꯥꯕꯨ, ꯃꯤꯕꯨ ꯔꯦꯁꯄꯦꯛ ꯇꯧꯕ ꯇꯥꯏ꯫ ꯒꯤꯚ ꯑꯦꯟ ꯇꯦꯛ, ꯃꯤꯕꯨ ꯔꯦꯁꯄꯦꯛ ꯇꯧꯔꯀꯥꯟꯗ ꯃꯤꯗꯨꯅ ꯑꯩꯉꯣꯟꯗ ꯔꯦꯁꯄꯦꯛ ꯄꯤꯔꯛꯀꯅꯤ꯫ ꯑꯩꯅ ꯃꯤꯗꯨ ꯔꯦꯁꯄꯦꯛ ꯇꯧꯗ꯭ꯔꯗꯤ ꯃꯤꯅꯁꯨ ꯄꯤꯔꯛꯑꯣꯏ꯫ ꯑꯗꯨꯅ ꯑꯩꯈꯣꯏꯗꯒꯤ ꯍꯥꯟꯅ ꯇꯧꯒꯗꯕꯁꯦ꯫ ꯊꯥ ꯑꯁꯤꯒꯤ 25ꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯤꯇꯤ ꯕꯁ ꯑꯃꯁꯨꯡ ꯏꯟꯇꯔ ꯗꯤꯁꯇ꯭ꯔꯤꯛ ꯕꯁ ꯁꯔꯚꯤꯁ ꯍꯧꯗꯣꯛꯇꯨꯅ MSTꯗꯒꯤ ꯂꯝꯊꯥꯈꯤꯕ ꯐꯔꯖꯣꯜ ꯌꯧꯒꯗꯕ ꯕꯁ ꯂꯝꯕꯤ ꯐꯠꯇꯕꯗꯒꯤ ꯗꯤꯁꯇ꯭ꯔꯤꯛ ꯍꯦꯗꯀ꯭ꯋꯥꯔꯇꯔ ꯌꯧꯁꯤꯟꯕ ꯉꯝꯗꯅ ꯍꯜꯂꯛꯈ꯭ꯔꯦ꯫ ꯑꯦꯛꯁꯄ꯭ꯔꯦꯁ ꯕꯁ ꯑꯗꯨ ꯐꯔꯖꯣꯜ ꯌꯧꯒꯗꯕ ꯀꯤꯂꯣꯃꯤꯇꯔ 8 ꯂꯣꯝ ꯋꯥꯠꯂꯤꯉꯩꯗ ꯂꯝꯕꯤꯒꯤ ꯐꯤꯕꯝ ꯐꯠꯇꯕꯗꯒꯤ ꯌꯧꯁꯤꯟꯕ ꯉꯝꯗꯅ ꯍꯜꯂꯛꯈꯤꯕꯅꯤ꯫ ꯆꯨꯔꯥꯆꯥꯟꯄꯨꯔ ꯍꯦꯗꯀ꯭ꯋꯥꯔꯇꯔꯗꯒꯤ ꯀꯤꯂꯣꯃꯤꯇꯔ 185 ꯔꯣꯝ ꯆꯪꯁꯤꯜꯂꯒ ꯂꯩꯕ ꯃꯐꯝ ꯐꯥꯎꯕ BRTFꯅ ꯂꯝꯕꯤ ꯁꯦꯝꯂꯒ ꯐꯔꯖꯣꯜ ꯌꯧꯒꯗꯕ ꯀꯤꯂꯣꯃꯤꯇꯔ 10 ꯔꯣꯝ ꯋꯥꯠꯂꯤꯉꯩ ꯃꯔꯛꯇ ꯂꯝꯕꯤ ꯑꯁꯤ ꯁꯦꯝꯖꯤꯟꯕ ꯌꯧꯁꯤꯟꯗꯅ ꯂꯩꯕꯅꯤ꯫ ꯑꯅꯧꯕ ꯗꯤꯁꯇ꯭ꯔꯤꯛ ꯑꯁꯤꯒꯤ DC ꯇꯣꯝꯕꯤꯀꯥꯟꯇ ꯌꯥꯎꯅ ꯑꯣꯐꯤꯁꯤꯌꯦꯜ ꯀꯌꯥ ꯇꯣꯡꯈꯤꯕ ꯕꯁ ꯑꯗꯨ ꯅꯤꯡꯕ ꯀꯥꯏꯅ ꯂꯝꯈꯥꯡꯗꯒꯤ ꯍꯜꯂꯛꯈꯤꯕꯅꯤ ꯍꯥꯏꯔꯤ꯫ ꯆꯤꯐ ꯃꯤꯅꯤꯁꯇꯔ N ꯕꯤꯔꯦꯟꯅ ꯂꯨꯆꯤꯡꯕ ꯒꯚꯔꯟꯃꯦꯟꯠ ꯑꯁꯤꯒꯤ ꯅꯨꯃꯤꯠ 100ꯅꯤꯒꯤ ꯃꯅꯨꯡꯗ ꯍꯦꯜꯊ ꯑꯃꯗꯤ IT ꯗꯤꯄꯥꯔꯠꯃꯦꯟꯠꯅ ꯄꯥꯡꯊꯣꯛꯄ ꯊꯕꯛ ꯊꯧꯔꯝꯁꯤꯡ ꯐꯣꯡꯗꯣꯛꯈꯤꯕꯒ ꯂꯣꯏꯅꯅ ꯏꯝꯐꯥꯜꯒꯤ ꯁꯦꯀ꯭ꯔꯦꯇꯔꯤꯌꯦꯠ, ꯖꯦꯅꯤꯝꯁ ꯑꯃꯗꯤ ꯊꯪꯒꯥꯜ ꯕꯖꯥꯔ ꯑꯃꯁꯨꯡ ꯄꯥꯎꯅꯥ ꯕꯖꯥꯔ ꯑꯦꯔꯤꯌꯥꯗ ꯐ꯭ꯔꯤ ꯋꯥꯏꯐꯥꯏꯒꯤ ꯐꯦꯁꯤꯂꯤꯇꯤ ꯐꯪꯍꯟꯈ꯭ꯔꯦ꯫ ꯉꯁꯤ ꯖꯦꯅꯤꯝꯁꯇ ꯄꯥꯡꯊꯣꯛꯈꯤꯕ ꯊꯧꯔꯝ ꯑꯃꯗ ꯆꯤꯐ ꯃꯤꯅꯤꯁꯇꯔꯅ ꯐꯦꯁꯤꯂꯤꯇꯤ ꯑꯁꯤ ꯐꯪꯍꯜꯂꯦ ꯍꯥꯏꯅ ꯂꯥꯎꯊꯣꯛꯄꯒ ꯂꯣꯏꯅꯅ ꯑꯦꯗꯚꯥꯟꯁ ꯂꯥꯏꯐ ꯀꯦꯌꯔ ꯌꯥꯎꯕ ꯑꯦꯝꯕꯨꯂꯦꯟꯁ ꯑꯅꯤ ꯑꯃꯁꯨ ꯍꯧꯗꯣꯛꯈꯤ꯫ ꯊꯧꯔꯝ ꯑꯗꯨꯗ ꯍꯦꯜꯊ ꯃꯤꯅꯤꯁꯇꯔ ꯖꯌꯟꯇꯀꯨꯃꯥꯔ, PHED minister L Dikho, parliamentary secretary L ꯁꯨꯁꯤꯟꯗ꯭ꯔꯣ, S ꯁꯨꯚꯥꯁꯆꯟꯗ꯭ꯔ, H ꯗꯤꯡꯒꯣ, ꯈꯥꯁꯤꯝ ꯕꯥꯁꯨꯝ ꯑꯃꯗꯤ ꯗꯣꯛꯇꯔ S ꯔꯟꯖꯟꯅꯆꯤꯡꯕ ꯃꯤꯑꯣꯏꯁꯤꯡꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯅꯨꯃꯤꯠ 100ꯅꯤꯒꯤ ꯃꯅꯨꯡꯗ ꯍꯦꯜꯊ ꯑꯃꯗꯤ IT ꯗꯤꯄꯥꯔꯠꯃꯦꯟꯠꯅ ꯄꯥꯡꯊꯣꯛꯈꯤꯕ ꯊꯕꯛ ꯊꯧꯔꯝꯁꯤꯡ ꯌꯥꯎꯕ ꯕꯨꯛꯂꯦꯠ ꯔꯤꯂꯤꯖ ꯇꯧꯈꯤ꯫ ꯆꯤꯐ ꯃꯤꯅꯤꯁꯇꯔꯅ IT ꯗꯤꯄꯥꯔꯠꯃꯦꯟꯠꯀ ꯈꯨꯠꯁꯝꯅꯗꯨꯅ ꯏꯟꯗꯤꯌꯥ ꯄꯨꯝꯕꯗ ꯆꯠꯊꯕ ꯍꯧꯔꯕ ꯄꯦꯟꯁꯅꯔꯁꯤꯡ ꯋꯥꯗꯅ ꯃꯌꯨꯝꯗ ꯄꯦꯟꯁꯟ ꯐꯪꯕ ꯌꯥꯅꯕ ꯁꯤꯟꯕ ꯊꯧꯁꯤꯜ ꯑꯣꯏꯔꯤꯕ ꯖꯤꯕꯟ ꯄ꯭ꯔꯃꯥꯟ ꯁꯔꯇꯤꯐꯤꯀꯦꯠ ꯈꯨꯠꯁꯤꯟꯅꯈꯤ꯫ ITꯒꯤ ꯄꯥꯔꯂꯤꯌꯥꯃꯦꯟꯇꯔꯤ ꯁꯦꯀ꯭ꯔꯦꯇꯔꯤ ꯗꯣꯛꯇꯔ S ꯔꯟꯖꯟꯅ ꯉꯁꯤ ꯄꯥꯏꯈꯠꯂꯤꯕ ꯊꯕꯛ ꯑꯁꯤꯅ ꯑꯍꯜ ꯂꯃꯟꯁꯤꯡꯅ ꯕꯦꯡꯛꯀꯤ ꯃꯃꯥꯡꯗ ꯑꯃꯗꯤ ꯇ꯭ꯔꯦꯖꯔꯤ ꯑꯣꯐꯤꯁꯇ ꯀ꯭ꯌꯨ ꯁꯥꯡꯅ ꯂꯦꯞꯇꯨꯅ ꯄꯦꯟꯁꯟ ꯂꯧꯅꯕ ꯍꯣꯠꯅꯔꯝꯕ ꯑꯗꯨꯒꯤ ꯑꯋꯥꯕ ꯀꯣꯛꯍꯟꯕ ꯉꯝꯂꯦ ꯍꯥꯏꯈꯤ꯫ ꯃꯤꯅꯤꯁꯇꯔ L ꯖꯌꯟꯇꯀꯨꯃꯥꯔꯅ ꯒꯚꯔꯟꯃꯦꯟꯠꯅ ꯁꯦꯜ ꯐꯅ ꯌꯥꯝꯅ ꯊꯥꯗꯔꯕꯁꯨ ꯊꯕꯛ ꯑꯣꯏꯅ ꯄꯥꯡꯊꯣꯛꯀꯗꯧꯔꯤꯕꯁꯤꯡꯅ ꯄꯨꯛꯆꯦꯜ ꯁꯦꯡꯗ꯭ꯔꯕꯗꯤ ꯃꯤꯌꯥꯝꯒꯤ ꯑꯄꯥꯝꯕ ꯊꯨꯡꯍꯟꯕ ꯉꯝꯂꯣꯏ꯫ ꯃꯤꯌꯥꯝꯅꯁꯨ ꯑꯣꯐꯤꯁꯤꯌꯦꯜꯁꯤꯡꯒ ꯈꯨꯠꯁꯝꯅꯗꯨꯅ ꯆꯠꯃꯤꯟꯅꯔꯕꯗꯤ ꯃꯥꯡꯂꯣꯝꯗ ꯆꯪꯁꯤꯟꯕ ꯉꯝꯒꯅꯤ ꯍꯥꯏꯈꯤ꯫ ꯆꯤꯐ ꯃꯤꯅꯤꯁꯇꯔ N ꯕꯤꯔꯦꯟꯅ ꯑꯍꯜ ꯂꯃꯟꯁꯤꯡꯒꯤ ꯁꯦꯕꯥ ꯇꯧꯕ ꯍꯥꯏꯕꯁꯤ ꯃꯆꯥ ꯃꯁꯨꯁꯤꯡꯒꯤ ꯑꯃꯠꯇ ꯉꯥꯏꯔꯕ ꯃꯊꯧꯅꯤ꯫ ꯉꯁꯤ ꯍꯧꯗꯣꯛꯂꯤꯕ ꯊꯧꯁꯤꯜ ꯑꯁꯤꯅ ꯑꯍꯜꯁꯤꯡ ꯃꯇꯦꯡ ꯄꯥꯡꯕ ꯉꯝꯂꯦ ꯈꯟꯕꯗ ꯅꯨꯡꯉꯥꯏꯕ ꯄꯣꯛꯏ꯫ ꯒꯚꯔꯟꯃꯦꯟꯠ ꯑꯁꯤꯅ ꯅꯨꯃꯤꯠ 100ꯅꯤꯒꯤ ꯃꯅꯨꯡꯗ ꯄꯥꯡꯊꯣꯛꯂꯤꯕ ꯊꯕꯛ ꯊꯧꯔꯝꯁꯤꯡ ꯑꯁꯤꯅ ꯂꯣꯏꯕ ꯅꯠꯇꯦ꯫ ꯃꯁꯤ ꯑꯍꯧꯕꯅꯤ꯫ ꯍꯦꯟꯅ ꯌꯥꯡꯕ ꯈꯣꯡꯖꯦꯜꯗ ꯆꯪꯁꯤꯟꯒꯅꯤ꯫ ꯃꯁꯤ ꯏꯟꯅꯅꯕ ꯍꯣꯠꯅꯕꯗ ꯑꯣꯐꯤꯁꯤꯌꯦꯜ ꯈꯔ ꯑꯋꯥꯕ ꯅꯪꯕ ꯌꯥꯏ꯫ ꯃꯈꯣꯏꯁꯤꯡ ꯑꯗꯨ ꯂꯧꯊꯣꯛꯄ ꯇꯥꯕꯅꯤ꯫ ꯍꯧꯖꯤꯛ ꯐꯥꯎꯕꯗ ꯃꯊꯧꯗ ꯈꯣꯏꯖꯪꯗꯕ ꯀꯃꯤꯁꯅꯔ ꯑꯃ, ꯄ꯭ꯔꯤꯟꯁꯤꯄꯥꯜ ꯁꯦꯀ꯭ꯔꯦꯇꯔꯤ ꯑꯃ ꯑꯃꯗꯤ ꯗꯣꯛꯇꯔꯅꯆꯤꯡꯕ ꯃꯤꯑꯣꯏ ꯀꯌꯥ ꯃꯊꯧ ꯃꯁꯛ ꯈꯪꯗꯕꯗꯒꯤ ꯄꯣꯊꯥꯍꯟꯈ꯭ꯔꯦ꯫ ꯑꯐꯕ ꯑꯑꯣꯟꯕ ꯈꯨꯟꯅꯥꯏ ꯑꯃ ꯄꯨꯔꯛꯁꯤ ꯍꯥꯏꯔꯕꯗꯤ ꯁꯦꯝꯗꯣꯛꯄ ꯆꯪꯏ꯫ ꯁꯦꯝꯗꯣꯛꯄ ꯍꯥꯏꯕꯁꯤ ꯏꯁꯥꯗꯒꯤ ꯍꯧꯒꯗꯕꯅꯤ ꯍꯥꯏꯈꯤ꯫ UBIꯒꯤ ꯃꯃꯥꯡ, ꯌꯨꯅꯥꯏꯇꯦꯗ ꯕꯦꯡꯛꯀꯤ ꯃꯃꯥꯡꯗ, ꯑꯦꯛꯁꯤꯁ ꯕꯦꯡꯛꯀꯤ ꯃꯃꯥꯡ, ꯕꯦꯡꯛꯁꯤꯡꯒꯤ ꯃꯃꯥꯡꯗ ꯅꯨꯡꯁꯥ ꯁꯥꯕ ꯃꯇꯝ ꯑꯁꯤꯗ ꯑꯍꯜ ꯑꯣꯏꯔꯀꯥꯟꯗ ꯂꯦꯞꯄ ꯉꯝꯕ ꯉꯝꯗꯕ ꯁꯥꯇꯤꯟ ꯇꯧꯔꯒ ꯂꯦꯞꯄꯗꯣ, ꯃꯗꯨꯒꯤ ꯎꯈꯤꯕ ꯊꯃꯣꯏꯗꯨꯗꯒꯤꯅꯤ ꯃꯁꯤ ꯍꯥꯏꯗꯤ ꯑꯩꯈꯣꯏꯁꯤ ꯀꯩꯅꯣꯝ ꯁꯦꯝꯗꯣꯛꯄ ꯌꯥꯔꯣꯏꯗ꯭ꯔꯥ? Really thanks to the IT department, Sumant and his colleagues, his staff. ꯉꯁꯤ ꯐꯥꯎꯕ ꯅꯨꯃꯤꯠꯁꯤꯗꯒꯤꯗꯤ ꯑꯩꯈꯣꯏ ꯑꯗꯨꯒꯨꯝꯕ ꯑꯍꯜ ꯑꯣꯏꯔꯕ ꯑꯩꯈꯣꯏꯒꯤ ꯏꯃꯥ ꯏꯄꯥ ꯑꯍꯜ ꯂꯃꯟꯁꯤꯡ, ꯒꯚꯔꯟꯃꯦꯟꯠ ꯁꯔꯚꯤꯁꯇ ꯂꯩꯔꯝꯕꯁꯤꯡ, ꯂꯩꯕꯥꯛꯀꯤꯗꯃꯛꯇ ꯃꯤꯌꯥꯝꯒꯤ ꯇꯧꯔꯝꯕꯁꯤꯡ ꯑꯁꯤ ꯕꯦꯡꯛꯀꯤ ꯃꯃꯥꯡꯗ ꯅꯠꯇ꯭ꯔꯒ ꯇ꯭ꯔꯦꯖꯔꯤꯗ ꯂꯦꯞꯄꯒ ꯆꯠꯂꯔꯣꯏ, ꯂꯦꯞꯄꯒ ꯂꯩꯔꯔꯣꯏ ꯅꯨꯡꯁꯥꯗ꯫ ꯑꯗꯨꯒꯤ ꯅꯨꯡꯉꯥꯏꯕꯗꯨꯅꯤ꯫ ꯇꯨꯡꯗ ꯆꯤꯐ ꯃꯤꯅꯤꯁꯇꯔ ꯑꯃꯗꯤ ꯃꯤꯅꯤꯁꯇꯔꯁꯤꯡ ꯇꯣꯡꯗꯨꯅ ꯑꯦꯝꯕꯨꯂꯦꯟꯁ ꯁꯔꯚꯤꯁ ꯑꯗꯨ ꯍꯧꯗꯣꯛꯈꯤ꯫ Health and Family Welfare Minister L ꯖꯌꯟꯇꯀꯨꯃꯥꯔꯅ ꯉꯁꯤ ꯄꯥꯠꯁꯣꯏ ꯀꯦꯟꯗ꯭ꯔꯒꯤ ꯃꯅꯨꯡꯗ ꯂꯩꯕ ꯆꯉꯥꯡꯂꯩ ꯄ꯭ꯔꯥꯏꯃꯥꯔꯤ ꯍꯦꯜꯊ ꯁꯕ ꯁꯦꯟꯇꯔ ꯑꯃꯗꯤ ꯁꯉꯥꯏꯄ꯭ꯔꯧ ꯀꯕꯨꯏ ꯈꯨꯜꯗ ꯂꯩꯕ ꯁꯕ ꯁꯦꯟꯇꯔꯒꯤ ꯐꯤꯕꯝ ꯌꯦꯡꯁꯤꯟꯈ꯭ꯔꯦ꯫ ꯃꯤꯅꯤꯁꯇꯔꯒꯤ ꯈꯣꯡꯆꯠ ꯑꯗꯨꯗ NPPꯒꯤ ꯚꯥꯏꯁ ꯄ꯭ꯔꯁꯤꯗꯦꯟꯠ ꯆꯨꯡꯈꯥꯝ ꯕꯤꯖꯣꯏ ꯑꯃꯁꯨꯡ ꯍꯦꯜꯊ ꯗꯤꯄꯥꯔꯠꯃꯦꯟꯠꯀꯤ ꯑꯣꯐꯤꯁꯤꯌꯦꯜꯁꯤꯡꯁꯨ ꯂꯣꯏꯅꯈꯤ꯫ ꯃꯤꯅꯤꯁꯇꯔ ꯖꯌꯟꯇꯀꯨꯃꯥꯔꯅ ꯁꯕ ꯁꯦꯟꯇꯔꯁꯤꯡ ꯑꯁꯤꯒꯤ ꯑꯋꯥꯠ ꯑꯄꯥꯁꯤꯡ ꯌꯦꯡꯁꯤꯟꯕꯒ ꯂꯣꯏꯅꯅ ꯕꯤꯜꯗꯤꯡꯁꯤꯡ ꯑꯁꯤ ꯁꯦꯝꯖꯤꯟ ꯁꯥꯖꯤꯜꯂꯒꯅꯤ, ꯁꯉꯥꯏꯄ꯭ꯔꯧꯒꯤ ꯑꯣꯏꯅꯗꯤ ꯑꯅꯧꯕ ꯕꯤꯜꯗꯤꯡ ꯁꯥꯕ ꯂꯣꯏꯔꯦ, ꯑꯊꯨꯕ ꯃꯇꯝꯗ ꯁꯪꯒꯥꯔꯒꯅꯤ ꯍꯥꯏꯈꯤ꯫ ꯃꯣꯏꯁꯨ ꯑꯩꯈꯣꯏ ꯈꯨꯠꯇ ꯂꯩꯔꯕꯅꯤ꯫ ꯑꯗꯨ ꯂꯩꯔꯕꯅꯤ꯫ ꯑꯗꯨ ꯃꯁꯤ ꯇꯧꯕꯗꯗꯤ ꯃꯗꯨ ꯅꯨꯡꯉꯥꯏꯕ ꯐꯣꯔꯃꯦꯂꯤꯇꯤꯁ ꯑꯃꯒ ꯂꯣꯏꯅꯅ ꯏꯅꯣꯒꯨꯔꯦꯁꯟ ꯇꯧꯕ ꯅꯨꯃꯤꯠꯁꯦ, ꯃꯁꯤ ꯁꯤꯗꯩꯗ ꯌꯥꯝ ꯊꯨꯅ ꯇꯧꯒꯗꯕꯅꯤꯅ, ꯑꯗꯨꯒꯤ ꯅꯨꯃꯤꯠꯇꯨꯗꯩꯗ ꯂꯩꯔꯤꯕ ꯑꯩꯈꯣꯏꯒꯤ ꯁ꯭ꯇꯥꯐꯀꯤ ꯅꯔꯁꯁꯤꯡ ꯑꯃꯁꯨꯡ ꯂꯩꯔꯤꯕ ꯈꯨꯟꯒꯤ ꯑꯍꯟꯁꯤꯡꯁꯦ, ꯃꯣꯏ ꯃꯃꯥꯡꯗ ꯁ꯭ꯇꯥꯐ ꯅꯔꯁꯇ ꯑꯩꯈꯣꯏꯅ ꯃꯑꯣꯡ ꯇꯥꯅ ꯁꯤꯔꯤꯟꯖ ꯋꯥꯠꯂꯤꯕ, ꯂꯁꯤꯡ ꯋꯥꯠꯂꯤꯕ, ꯇꯉꯥꯏ ꯐꯗꯕ ꯕꯦꯁꯤꯛ ꯅꯤꯗꯁ ꯍꯥꯏꯕ ꯇꯥꯏ, ꯇꯉꯥꯏ ꯐꯗꯕ ꯗꯔꯀꯥꯔ ꯂꯩꯕꯁꯤꯡꯁꯦ ꯃꯁꯤ ꯅꯨꯃꯤꯠꯇꯨꯗ ꯑꯩꯈꯣꯏ ꯄꯤꯅꯕ ꯁꯦꯝ ꯁꯥꯔꯁꯦ ꯍꯥꯏꯗꯅ ꯑꯩꯈꯣꯏ ꯌꯥꯎꯕꯤꯔꯤꯕ, ꯑꯗꯒꯤ ꯉꯁꯤ ꯆꯠꯄꯗ ꯌꯥꯎꯕꯤꯔꯛꯏꯕ ꯑꯩꯈꯣꯏ ꯑꯦꯗꯤꯁꯅꯦꯜ ꯗꯥꯏꯔꯦꯛꯇꯔ ꯁꯤ ꯑꯩꯈꯣꯏ ꯇꯥꯟꯅꯖꯔꯦ꯫ ꯑꯗꯨ ꯅꯨꯃꯤꯠꯇꯨ ꯄ꯭ꯔꯣꯚꯥꯏꯗ ꯇꯧꯅꯕ ꯍꯥꯏꯕꯒꯤ ꯑꯩꯈꯣꯏ ꯑꯗꯨ ꯁꯦꯝ ꯁꯥꯔꯤ ꯍꯥꯏꯗꯅ ꯃꯌꯥꯝꯗ ꯍꯪꯒꯠꯆꯔꯤ꯫ ꯁꯤꯋꯦꯖ ꯄ꯭ꯔꯣꯖꯦꯛ ꯇ꯭ꯔꯤꯠꯃꯦꯟꯠ ꯑꯃꯁꯨꯡ ꯗꯤꯁꯄꯣꯖꯦꯜꯒꯤ ꯃꯇꯥꯡꯗ ꯈꯟꯅ ꯅꯩꯅꯕ ꯃꯤꯐꯝ ꯑꯃ ꯇꯥꯒꯤꯜꯗ ꯂꯩꯕ ꯒꯚꯔꯟꯃꯦꯟꯠ ꯄꯣꯂꯤꯇꯦꯛꯅꯤꯛ ꯀꯦꯝꯄꯁꯇ ꯄꯥꯡꯊꯣꯛꯈ꯭ꯔꯦ꯫ Institute of Engineers Manipur State Centre ꯑꯃꯁꯨꯡ ꯏꯟꯗꯤꯌꯟ ꯀꯪꯀ꯭ꯔꯤꯠ ꯏꯟꯁꯇꯤꯇ꯭ꯌꯨꯠꯅ ꯄꯕ꯭ꯂꯤꯛ ꯍꯦꯜꯊ ꯏꯟꯖꯤꯅꯤꯌꯔꯒ ꯈꯨꯠꯁꯝꯅꯗꯨꯅ ꯄꯥꯡꯊꯣꯛꯈꯤꯕ ꯊꯧꯔꯝ ꯑꯁꯤꯒꯤ ꯍꯧꯗꯣꯛꯄꯗ PHED minister L ꯗꯤꯈꯣ, ꯗꯤꯄꯥꯔꯠꯃꯦꯟꯠ ꯑꯁꯤꯒꯤ ꯆꯤꯐ ꯏꯟꯖꯤꯅꯤꯌꯔ ꯑꯣꯏꯔꯝꯕ Th Joykumar, government ꯄꯣꯂꯤꯇꯦꯛꯅꯤꯛꯀꯤ ꯄ꯭ꯔꯤꯟꯁꯤꯄꯥꯜ RK Nanda, MITꯒꯤ principal RK ꯍꯦꯃꯥꯀꯨꯃꯥꯔꯁꯨ ꯁꯔꯨꯛ ꯌꯥꯈꯤ꯫ Th ꯖꯣꯏꯀꯨꯃꯥꯔꯅ ꯁꯤꯋꯔꯦꯖ ꯄ꯭ꯔꯣꯖꯦꯛꯀꯤ ꯇ꯭ꯔꯤꯠꯃꯦꯟꯠ ꯑꯃꯁꯨꯡ ꯗꯤꯁꯄꯣꯖꯦꯜ ꯑꯁꯤ ꯗꯤꯄꯥꯔꯠꯃꯦꯟꯠꯇ ꯊꯦꯡꯅꯕ ꯈ꯭ꯋꯥꯏꯗꯒꯤ ꯃꯔꯨꯑꯣꯏꯕ ꯏꯁꯨ ꯑꯣꯏꯔꯤ꯫ ꯍꯣꯁꯄꯤꯇꯥꯜ ꯑꯃꯁꯨꯡ ꯏꯟꯗꯁꯇ꯭ꯔꯤꯗꯒꯤ ꯊꯣꯛꯂꯛꯄ ꯑꯃꯣꯠ ꯑꯀꯥꯏꯁꯤꯡ ꯀꯔꯝꯅ ꯃꯥꯡꯍꯟꯒꯅꯤ ꯍꯥꯏꯕ ꯑꯁꯤꯗ ꯑꯈꯪ ꯑꯍꯩꯒꯤ ꯄꯥꯎꯇꯥꯛ ꯆꯪꯕ ꯃꯔꯝꯅ ꯊꯧꯔꯝ ꯑꯁꯤ ꯄꯥꯡꯊꯣꯛꯄꯅꯤ ꯍꯥꯏꯈꯤ꯫ ꯃꯤꯅꯤꯁꯇꯔ L ꯗꯤꯈꯣꯅ ꯄ꯭ꯔꯣꯖꯦꯛ ꯑꯃ ꯃꯥꯏ ꯄꯥꯛꯍꯟꯅꯕ ꯍꯣꯠꯅꯕꯗ ꯏꯟꯖꯤꯅꯤꯌꯔꯁꯤꯡꯒꯤ ꯊꯧꯗꯥꯡ ꯆꯥꯎꯏ꯫ ꯆꯥꯎꯈꯠꯄ ꯂꯝꯗꯝ ꯑꯃ ꯑꯣꯏꯅꯅꯕ ꯍꯣꯠꯅꯕꯗ ꯏꯟꯖꯤꯅꯤꯌꯔꯁꯤꯡꯅ ꯌꯥꯡꯂꯦꯟ ꯁꯔꯨ ꯑꯣꯏꯔꯤꯕꯅꯤ꯫ ꯊꯕꯛꯇꯒꯤ ꯄꯣꯊꯥꯔꯕ ꯏꯟꯖꯤꯅꯤꯌꯔꯁꯤꯡꯅꯁꯨ ꯑꯅꯧꯕ ꯋꯥꯈꯜꯂꯣꯟ ꯄꯥꯎꯇꯥꯛ ꯄꯤꯕꯤꯗꯨꯅ ꯃꯥꯏ ꯄꯥꯛꯅ ꯊꯕꯛ ꯂꯣꯏꯁꯤꯟꯕ ꯉꯝꯅꯅꯕ ꯍꯣꯠꯅꯍꯟꯅꯤꯡꯏ ꯍꯥꯏꯈꯤ꯫ Concern for the environment today, and this is so important for our life. Therefore, we look forward, we look upon on you, on the engineers, our people, our government. Therefore, having this kind of interaction, discussion, and workshop together will definitely broaden our ideas, and we will be able to carry ourselves to a higher level. Education H ꯗꯤꯄꯥꯔꯠꯃꯦꯟꯠꯅ ꯂꯧꯕ ꯍꯥꯌꯔ ꯁꯦꯀꯦꯟꯗꯔꯤ 13ꯗ ꯃꯤꯡ ꯆꯟꯅꯅꯕ ꯀꯃꯟ ꯑꯦꯟꯇ꯭ꯔꯥꯟꯁ ꯇꯦꯁ ꯑꯃ ꯄꯥꯡꯊꯣꯛꯇꯨꯅ ꯐꯣꯜ ꯂꯥꯎꯊꯣꯛꯈ꯭ꯔꯕ ꯃꯇꯨꯡꯗ, ꯃꯗꯨ ꯇꯦꯛꯅꯤꯀꯦꯜ ꯄ꯭ꯔꯣꯕ꯭ꯂꯦꯝ ꯂꯩꯔꯦ ꯍꯥꯏꯗꯨꯅ ꯔꯤꯖꯜꯠ ꯑꯗꯨ ꯆꯠꯅꯍꯟꯈꯤꯗꯕ ꯊꯧꯑꯣꯡ ꯂꯥꯏꯕꯛ ꯊꯤꯕ, ꯌꯥꯝꯅ ꯏꯀꯥꯏꯅꯤꯡꯉꯥꯏꯅꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯅ ꯐꯣꯡꯗꯣꯛꯂꯤ꯫ ꯒꯚꯔꯟꯃꯦꯟꯠꯀꯤ ꯑꯅꯧꯕ ꯑꯦꯖꯨꯀꯦꯁꯟ ꯄꯣꯂꯤꯁꯤ ꯑꯁꯤꯅ ꯃꯍꯩꯔꯣꯏꯁꯤꯡꯕꯨ ꯄꯨꯛꯅꯤꯡ ꯊꯧꯒꯠꯂꯤꯕ꯭ꯔꯥ ꯅꯠꯇ꯭ꯔꯒ ꯁ꯭ꯀꯨꯜ ꯈꯔꯕꯨ ꯑꯇꯝꯅꯅ ꯆꯥꯏꯊꯅꯕ ꯍꯣꯠꯅꯔꯕ꯭ꯔꯥ ꯍꯥꯏꯕꯁꯤ ꯃꯤꯌꯥꯝꯒꯤ ꯊꯃꯣꯏꯗ ꯐꯥꯎꯍꯜꯂꯦ꯫ ꯀꯃꯟ ꯑꯦꯟꯇ꯭ꯔꯥꯟꯁ ꯇꯦꯁ ꯑꯁꯤꯅ ꯃꯍꯩꯔꯣꯏꯁꯤꯡꯒꯤ ꯍꯩꯁꯤꯡꯕ ꯌꯦꯡꯅꯕꯅꯤ ꯍꯥꯏꯅ ꯂꯧꯕ ꯑꯣꯏꯔꯕꯗꯤ, ꯀꯔꯤꯒꯤꯗꯃꯛꯇ ꯁ꯭ꯀꯨꯜꯁꯤꯡꯅ ꯃꯥꯅ ꯃꯥꯅ ꯄꯥꯝꯕ ꯃꯑꯣꯡꯗ ꯀꯠ ꯑꯣꯐ ꯃꯥꯔꯛ ꯊꯝꯗꯨꯅ ꯃꯍꯩꯔꯣꯏ ꯂꯧꯕꯒꯤ ꯊꯧꯑꯣꯡ ꯆꯠꯊꯔꯤꯕꯅꯣ? ꯑꯦꯟꯇ꯭ꯔꯥꯟꯁ ꯇꯦꯁ ꯑꯁꯤꯗ ꯃꯥꯏ ꯄꯥꯛꯂꯕ ꯃꯍꯩꯔꯣꯏ ꯈꯨꯗꯤꯡꯃꯛꯇ ꯒꯚꯔꯟꯃꯦꯟꯠꯅ ꯈꯟꯒꯠꯂꯕ ꯁ꯭ꯀꯨꯜ 13 ꯑꯁꯤꯗ ꯃꯍꯩ ꯇꯝꯕ ꯐꯪꯍꯟꯅꯅꯕ ꯍꯣꯠꯅꯒꯗꯕꯅꯤ ꯍꯥꯏꯔꯤ꯫ ꯍꯧꯖꯤꯛ ꯑꯇꯦꯟꯕ ꯕ꯭ꯔꯦꯛ ꯂꯧꯖꯔꯤ꯫ ꯁꯥꯏꯖꯤ TMT bar ꯑꯁꯤ ꯂꯦꯇꯦꯁ ꯖꯔꯃꯟ ꯇꯦꯛꯅꯣꯂꯣꯖꯤ ꯁꯤꯖꯤꯟꯅꯗꯨꯅ ꯁ꯭ꯇꯦꯠ ꯑꯣꯐ ꯑꯥꯔꯠ ꯐꯦꯛꯇꯔꯤ ꯒꯧꯍꯥꯇꯤꯅ ꯄꯨꯊꯣꯛꯆꯕꯅꯤ꯫ ꯃꯁꯤꯒꯤ ꯕꯥꯔ ꯑꯁꯤ ꯑꯍꯥꯟꯕ ꯁꯨꯡꯗꯣꯛꯄ ꯄ꯭ꯔꯗꯛ ꯑꯣꯏꯕꯅ ꯀꯣꯂꯤꯡ ꯆꯥꯗꯦ, ꯇꯦꯛꯀꯟꯗꯦ, ꯃꯄꯥꯡꯒꯜ ꯀꯜꯂꯤ ꯑꯃꯗꯤ ꯑꯃꯒ ꯑꯃꯒ ꯐꯥꯖꯤꯟꯕ ꯍꯦꯜꯂꯤ꯫ ꯃꯁꯤ ꯑꯌꯥꯝꯕ ꯑꯆꯧꯕ ꯒꯚꯔꯟꯃꯦꯟꯠ ꯑꯦꯖꯦꯟꯁꯤꯁꯤꯡꯅ ꯑꯦꯄ꯭ꯔꯨꯚ ꯇꯧꯔꯕ ꯃꯈꯜꯒꯤ TMT ꯕꯥꯔꯅꯤ꯫ ꯁꯥꯏꯖꯤ TMT bar. Delicious cookies from Likla Bakery. The first Imphal Trade Show 2017. Participants from all over India and foreign countries. Shopping, eating and fun under one roof with free lucky draw. On 28 July to 10 August, Hapta Kangjeibung Palace Compound, organized by Socialist Students Union of Manipur. For booking, contact 8974681027. Heart operation 15,000ꯒꯤ ꯃꯊꯛꯇ ꯄꯥꯡꯊꯣꯛꯈ꯭ꯔꯕ world class heart transplant surgeon doctor Ajoy ꯀꯣꯜꯅ sky hospital, RIMS road, ꯏꯝꯐꯥꯜꯗ open heart surgery, bypass surgery ꯑꯃꯁꯨꯡ ꯃꯈꯜ ꯃꯈꯥꯒꯤ ꯍꯥꯔꯠ ꯑꯣꯄꯔꯦꯁꯟ ꯁ꯭ꯀꯥꯏ ꯍꯣꯁꯄꯤꯇꯥꯜꯗ ꯄꯥꯡꯊꯣꯛꯆꯔꯒꯅꯤ꯫ ꯑꯉꯥꯡꯒꯤꯗꯤ OT ꯑꯃꯁꯨꯡ ꯍꯣꯁꯄꯤꯇꯥꯜ ꯆꯥꯔꯖ ꯐ꯭ꯔꯤ ꯑꯣꯏꯒꯅꯤ꯫ ꯂꯣꯏꯅꯅ ꯗꯣꯛꯇꯔ ꯑꯖꯣꯏ ꯀꯣꯜꯒꯤ ꯍꯥꯔꯠ ꯁꯔꯖꯤꯀꯦꯜ OPDꯒꯤ ꯈꯨꯗꯣꯡꯆꯥꯕ ꯂꯩꯖꯒꯅꯤ꯫ ꯑꯀꯨꯞꯄ ꯃꯔꯣꯜꯒꯤꯗꯃꯛ ꯁ꯭ꯀꯥꯏ ꯍꯣꯁꯄꯤꯇꯥꯜꯒꯤ ꯔꯤꯁꯦꯞꯁꯟꯒ ꯇꯥꯟꯅꯕꯤꯌꯨ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯏꯟꯗꯤꯌꯟ ꯑꯣꯏꯜꯒꯤ ꯃꯅꯤꯄꯨꯔꯗ ꯂꯩꯔꯤꯕ ꯔꯤꯇꯦꯜ ꯑꯥꯎꯠꯂꯦꯠꯁꯤꯡꯗ ꯆꯦꯛ ꯑꯦꯟ ꯋꯤꯟ ꯀꯦꯝꯄꯦꯟ ꯉꯔꯥꯡ ꯃꯅꯤꯄꯨꯔꯒꯤ ꯆꯤꯐ ꯁꯦꯀ꯭ꯔꯦꯇꯔꯤ ꯑꯣ ꯅꯕꯀꯤꯁꯣꯔꯅ ꯍꯧꯗꯣꯛꯈ꯭ꯔꯦ꯫ PCTC ꯈꯣꯌꯥꯊꯣꯡ ꯑꯃꯁꯨꯡ ꯄꯣꯔꯣꯝꯄꯥꯠ ꯁꯕ ꯁ꯭ꯇꯦꯁꯟꯗ ꯗꯤꯖꯜ ꯑꯃꯁꯨꯡ ꯄꯦꯇ꯭ꯔꯣꯜꯒꯤ ꯀ꯭ꯋꯥꯂꯤꯇꯤ ꯑꯃꯁꯨꯡ ꯀ꯭ꯋꯥꯟꯇꯤꯇꯤ ꯆꯦꯛ ꯇꯧꯈꯤ꯫ ꯏꯟꯗꯤꯌꯟ ꯑꯣꯏꯜ ꯀꯣꯔꯄꯣꯔꯦꯁꯟꯅ ꯑꯁꯤꯒꯨꯝꯕ ꯀꯦꯝꯄꯦꯟ ꯑꯃ ꯍꯧꯗꯣꯛꯄ ꯑꯁꯤꯅ ꯀꯁꯇꯃꯔꯁꯤꯡꯒꯤ ꯊꯥꯖꯕ ꯍꯦꯟꯒꯠꯍꯜꯂꯒꯅꯤ ꯍꯥꯏꯅ ꯆꯤꯐ ꯁꯦꯀ꯭ꯔꯦꯇꯔꯤꯅ ꯐꯣꯡꯗꯣꯛꯈꯤ꯫ ꯃꯅꯤꯄꯨꯔꯒꯤ ꯍꯣꯝ ꯒꯥꯔꯗꯁꯤꯡꯗ ꯄꯤꯔꯤꯕ ꯇꯣꯂꯣꯞ ꯃꯇꯝꯒ ꯆꯨꯅꯕ ꯃꯑꯣꯡꯗ ꯍꯦꯟꯒꯠꯄꯤꯌꯨ ꯍꯥꯏꯅ ꯆꯪꯁꯤꯜꯂꯛꯈꯤꯕ ꯈꯣꯡꯖꯪꯒꯤ ꯁꯔꯨꯛ ꯑꯃ ꯑꯣꯏꯅ ꯉꯁꯤ ꯂꯝꯐꯦꯜꯗ ꯂꯩꯕ ꯑꯣꯐꯤꯁꯇꯒꯤ CM secretariat ꯇꯝꯅ ꯂꯥꯛꯄꯗ BT ꯔꯣꯗꯀꯤ ꯐ꯭ꯂꯥꯏ ꯑꯣꯚꯔꯗ ꯄꯨꯂꯤꯁꯅ ꯊꯠꯈ꯭ꯔꯦ꯫ ꯒꯚꯔꯟꯃꯦꯟꯠꯅ ꯀꯣꯔꯠꯀꯤ ꯑꯣꯔꯗꯔ ꯏꯀꯥꯏ ꯈꯨꯝꯅꯧ, ꯂꯨꯄꯥ 5,000ꯅ ꯏꯃꯨꯡ ꯄꯨꯕ ꯑꯣꯏꯊꯣꯛꯇꯦ ꯍꯥꯏꯕ ꯄ꯭ꯂꯦꯀꯥꯔꯗꯁꯤꯡ ꯏꯕ ꯄ꯭ꯂꯦꯀꯥꯔꯗꯁꯤꯡ ꯄꯥꯏꯈꯤ꯫ ꯄꯨꯂꯤꯁꯅ ꯍꯟꯈꯤꯅꯕ ꯈꯪꯍꯜꯂꯕꯁꯨ ꯀꯟꯅ ꯃꯨꯛꯅꯔꯛꯄꯗꯒꯤ ꯇꯤꯌꯔ ꯒ꯭ꯌꯥꯁ ꯂꯪꯁꯤꯟꯗꯨꯅ ꯇꯛꯊꯣꯛꯅꯕ ꯍꯣꯠꯅꯈꯤ꯫ ꯑꯣꯚꯔ ꯕ꯭ꯔꯤꯖ ꯃꯊꯛꯇ ꯄꯩꯁꯤꯟꯗꯨꯅ ꯂꯩꯈꯤꯕꯗꯒꯤ ꯃꯤꯌꯥꯝꯒꯤ ꯆꯠꯊꯣꯛ ꯆꯠꯁꯤꯟꯗ ꯆꯥꯎꯅ ꯑꯄꯟꯕ ꯑꯣꯏꯈꯤ꯫ ꯀꯗꯥꯒꯤ ꯊꯧꯃꯤꯁꯤꯡꯅ ꯃꯌꯥꯏ ꯀꯥꯕ ꯆꯤꯟꯖꯥꯛꯀꯤ ꯃꯥꯌꯣꯛꯇ ꯆꯪꯁꯤꯜꯂꯛꯈꯤꯕ ꯈꯣꯡꯖꯪꯒꯤ ꯁꯔꯨꯛ ꯑꯃ ꯑꯣꯏꯅ ꯉꯁꯤ ꯀꯣꯡꯕꯗ ꯌꯨ ꯌꯣꯟꯕꯤ ꯅꯨꯄꯤ ꯑꯃ ꯌꯨ ꯂꯤꯇꯔ 330 ꯔꯣꯝꯒ ꯀꯣꯟꯅꯅ ꯐꯥꯒꯠꯈ꯭ꯔꯦ꯫ ꯀꯣꯅꯨꯡ ꯃꯃꯥꯡꯗ ꯂꯩꯕ ꯀꯗꯥꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯂꯨꯞ ꯑꯁꯤꯒꯤ ꯐꯥꯏꯅꯥꯟꯁ ꯁꯦꯀ꯭ꯔꯦꯇꯔꯤ ꯄꯤ ꯒꯤꯠꯆꯟꯗ꯭ꯔꯅ ꯌꯨꯁꯤꯡ ꯑꯁꯤ ꯀꯗꯥ ꯆꯣꯉꯥꯕꯤ ꯌꯨꯅꯤꯠ ꯑꯃꯁꯨꯡ ꯀꯗꯥ ꯏꯝꯐꯥꯜ ꯏꯁꯅ ꯐꯥꯒꯠꯈꯤꯕꯅꯤ꯫ ꯐꯥꯒꯠꯂꯕ ꯄꯣꯠꯂꯝꯁꯤꯡ ꯑꯦꯛꯁꯥꯏꯖ ꯗꯤꯄꯥꯔꯠꯃꯦꯟꯠꯇ ꯈꯨꯠꯁꯤꯟꯅꯔꯒꯅꯤ꯫ ꯌꯨ ꯌꯣꯟꯕꯒꯤ ꯁꯤꯟꯐꯝ ꯑꯁꯤ ꯅꯠꯇꯕ ꯑꯇꯣꯞꯄ ꯍꯤꯡꯕ ꯌꯥꯕ ꯁꯤꯟꯐꯝ ꯑꯣꯏꯅ ꯄꯥꯏꯕꯤꯅꯕ ꯑꯄꯤꯜ ꯇꯧꯈꯤ꯫ ꯌꯨꯒ ꯃꯔꯤ ꯂꯩꯅꯅ ꯊꯣꯛꯂꯤꯕ ꯑꯩꯈꯣꯏꯒꯤ ꯀꯦꯁꯁꯤꯡ ꯑꯁꯦ ꯃꯁꯤ ꯃꯇꯤꯛ ꯆꯥꯅ, ꯃꯇꯝ ꯆꯥꯅ ꯃꯁꯤ ꯆꯩꯔꯥꯛ ꯄꯤꯕꯤꯕ, ꯃꯁꯤ ꯗꯔꯀꯥꯔ ꯑꯣꯏ꯫ ꯃꯁꯤ ꯅꯠꯇ꯭ꯔꯒꯗꯤ ꯑꯩꯈꯣꯏ ꯃꯅꯤꯄꯨꯔꯗ ꯑꯩꯈꯣꯏꯒꯤ ꯗ꯭ꯔꯥꯏ ꯁ꯭ꯇꯦꯠ ꯑꯣꯏꯔꯒꯁꯨ ꯌꯨ ꯃꯔꯥꯡ ꯀꯥꯏꯅ ꯐꯪꯂꯤꯕ ꯃꯁꯤ ꯑꯩꯈꯣꯏꯅ ꯄꯨꯝꯅꯃꯛꯀꯤ ꯑꯩꯈꯣꯏ ꯁꯔꯀꯥꯔꯒꯤꯁꯨ ꯑꯩꯈꯣꯏ ꯌꯥꯝꯅ ꯑꯆꯧꯕ ꯏꯀꯥꯏꯅꯤꯡꯉꯥꯏꯅꯤ ꯍꯥꯏꯅ ꯑꯩꯈꯣꯏ ꯊꯝꯖꯒꯦ꯫ ꯍꯟꯗꯛ ꯄꯥꯡꯊꯣꯛꯈꯤꯕ ꯕꯣꯔꯗ ꯑꯃꯗꯤ ꯀꯥꯎꯟꯁꯤꯜꯅ ꯂꯧꯕ ꯀ꯭ꯂꯥꯁ 10 ꯑꯃꯁꯨꯡ 12 ꯑꯦꯛꯖꯥꯝꯗ ꯃꯥꯔꯛ ꯋꯥꯡꯅ ꯐꯪꯗꯨꯅ ꯃꯥꯏ ꯄꯥꯛꯂꯛꯂꯕ ꯃꯍꯩꯔꯣꯏꯁꯤꯡ ꯑꯣꯛꯄꯒꯤ ꯊꯧꯔꯝ ꯑꯃ ꯏꯁꯣꯛꯇ ꯄꯥꯡꯊꯣꯛꯈ꯭ꯔꯦ꯫ ꯊꯧꯔꯝ ꯑꯗꯨꯗ ꯏꯁꯣꯛ ꯒ꯭ꯔꯥꯝ ꯄꯟꯆꯥꯌꯠꯀꯤ ꯄ꯭ꯔꯙꯥꯟ ꯑꯁꯦꯝ ꯁꯪꯒꯤꯇꯥ, CNSLTLꯒꯤ ꯄ꯭ꯔꯁꯤꯗꯦꯟꯠ H Brajamohan, cultural activist ꯅꯤꯡꯊꯧꯆꯥ ꯂꯥꯟꯆꯥ, ꯁꯣꯃꯔꯦꯟꯗ꯭ꯔꯣ ꯊꯣꯛꯆꯣꯝ, ꯎꯄꯄ꯭ꯔꯙꯥꯟ SS ꯁꯣꯚꯥꯆꯟꯗ꯭ꯔꯁꯨ ꯁꯔꯨꯛ ꯌꯥꯈꯤ꯫ ꯄꯨꯟꯅ ꯃꯍꯩꯔꯣꯏ 17ꯇ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯅꯤꯡꯊꯧꯆꯥ ꯂꯥꯟꯆꯥꯅ ꯑꯐꯕ ꯆꯥꯎꯈꯠꯄ ꯈꯨꯟꯅꯥꯏ ꯑꯃ ꯑꯣꯏꯅꯕ ꯍꯣꯠꯅꯕꯗ ꯃꯍꯩꯔꯣꯏꯁꯤꯡꯒꯤ ꯑꯆꯧꯕ ꯊꯧꯗꯥꯡ ꯂꯩ꯫ ꯃꯍꯩꯔꯣꯏꯁꯤꯡꯕꯨ ꯑꯐꯕ ꯃꯍꯩ ꯃꯁꯤꯡ ꯇꯝꯍꯟꯗꯨꯅ ꯂꯩꯕꯥꯛꯀꯤ ꯈꯟꯕ ꯃꯍꯩꯔꯣꯏ ꯄꯨꯊꯣꯛꯄ ꯃꯇꯝ ꯑꯣꯏꯔꯦ ꯍꯥꯏꯈꯤ꯫ ꯃꯌꯥꯝ ꯄꯨꯟꯅ ꯅꯨꯡꯉꯥꯏꯕ ꯄꯥꯝꯕꯤꯌꯨ, ꯄꯨꯟꯅ ꯅꯨꯡꯉꯥꯏꯁꯤ꯫ ꯆꯥꯎꯈꯠꯂꯕ, ꯄ꯭ꯔꯣꯁꯄꯔꯁ ꯑꯣꯏꯕ, ꯂꯤꯡꯖꯦꯜ ꯃꯥꯟꯅꯕ ꯂꯩꯕꯥꯛ ꯑꯃ ꯁꯦꯝꯃꯤꯟꯅꯁꯤ꯫ ꯃꯍꯩꯔꯣꯏꯁꯤꯡ ꯑꯁꯦ ꯑꯆꯝꯕ ꯅꯠꯇꯦ꯫ ꯇꯨꯡꯒꯤ, ꯑꯩꯈꯣꯏꯅ ꯇꯨꯡꯂꯝꯆꯠ ꯍꯥꯏꯕ ꯇꯥꯔꯒꯗꯤ ꯇꯨꯡꯒꯤ ꯃꯤꯔꯣꯜꯅꯤ, ꯇꯨꯡꯒꯤ ꯃꯤꯔꯣꯜ ꯍꯥꯏꯕ ꯇꯥꯔꯒꯗꯤ ꯃꯍꯩꯔꯣꯏꯁꯤꯡꯅꯤ꯫ ꯑꯗꯨꯅ ꯑꯩꯈꯣꯏꯅ ꯇꯨꯡꯂꯝꯆꯠꯄꯨ ꯁꯦꯝꯁꯦ ꯍꯥꯏꯕ ꯇꯥꯔꯒꯗꯤ ꯃꯍꯩꯔꯣꯏꯁꯤꯡ ꯑꯁꯦ ꯑꯩꯈꯣꯏ ꯃꯌꯥꯝ ꯆꯪꯗꯅ ꯁꯦꯝꯃꯤꯟꯅꯁꯤ꯫ ꯃꯍꯩꯔꯣꯏꯁꯤꯡꯁꯨ ꯑꯗꯨ ꯈꯜꯂꯀꯥꯟꯗ ꯑꯐꯕ ꯂꯩꯕꯥꯛꯀꯤꯗꯃꯛꯇ ꯂꯦꯞꯄ ꯉꯝꯕ ꯃꯤ ꯑꯃꯃꯝ ꯑꯣꯏꯕꯤꯌꯨ꯫ All Drivers and Owners Irilbung East Students Transport Association Imphal ꯏꯁꯅ ꯁꯤꯟꯗꯨꯅ ꯕꯣꯔꯗ ꯑꯃꯁꯨꯡ ꯀꯥꯎꯟꯁꯤꯜꯅ ꯂꯧꯕ ꯍꯟꯗꯛ ꯆꯍꯤꯒꯤ ꯑꯦꯛꯖꯥꯝꯗ ꯃꯤꯊꯣꯏ ꯃꯤꯍꯦꯜꯂꯕꯁꯤꯡ ꯃꯅꯥ ꯃꯊꯨꯝ ꯄꯤꯕꯒꯤ ꯑꯍꯨꯝꯂꯛ ꯁꯨꯕ ꯑꯦꯆꯤꯚꯔꯁ ꯑꯦꯋꯥꯔꯗ ꯌꯦꯟꯊꯣꯛꯄꯒꯤ ꯊꯧꯔꯝ ꯀꯩꯔꯥꯎ ꯂꯥꯏꯔꯦꯝꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯉꯔꯥꯡ ꯅꯨꯡꯊꯤꯜ ꯄꯨꯡ 2:30ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯩꯅꯧꯗ ꯇꯥꯇꯥ ꯃꯦꯖꯤꯛ ꯑꯃꯒ ꯕꯁ ꯑꯃꯒ ꯊꯦꯡꯖꯤꯟꯅꯕꯗ ꯃꯦꯖꯤꯛꯀꯤ ꯗ꯭ꯔꯥꯏꯚꯔ ꯂꯩꯈꯤꯗ꯭ꯔꯦ꯫ ꯃꯦꯖꯤꯛꯇ ꯇꯣꯡꯂꯛꯄ ꯃꯤꯑꯣꯏ ꯈꯔꯁꯨ ꯁꯣꯛꯂꯦ꯫ ꯂꯩꯈꯤꯗ꯭ꯔꯕ ꯃꯦꯖꯤꯛꯀꯤ ꯗ꯭ꯔꯥꯏꯚꯔ ꯑꯗꯨꯗꯤ ꯉꯥꯉꯣꯝ ꯏꯕꯣꯆꯧ ꯀꯧꯏ꯫ ꯃꯦꯖꯤꯛꯀꯤ ꯃꯃꯥꯡꯗ ꯇꯣꯡꯂꯛꯄ ꯅꯨꯄꯤ ꯑꯅꯤꯒꯤ ꯐꯤꯕꯝꯁꯨ ꯂꯨꯅ ꯂꯩꯔꯤ ꯍꯥꯏꯔꯤ꯫ ꯍꯧꯖꯤꯛ ꯑꯃꯨꯛꯀ ꯍꯟꯅ ꯑꯇꯦꯟꯕ ꯕ꯭ꯔꯦꯛ ꯑꯃꯇ ꯂꯧꯖꯔꯤ꯫ ꯚꯥꯏ ꯒꯨꯔꯨꯗꯥꯁ ꯒ꯭ꯔꯨꯞ ꯑꯣꯐ ꯏꯟꯁꯇꯤꯇ꯭ꯌꯨꯁꯟ, ꯁꯪꯒꯔꯣꯗ, ꯄꯟꯖꯥꯕꯅ ꯁ꯭ꯇꯨꯗꯦꯟꯠꯁ ꯈꯨꯗꯤꯡꯃꯛꯀꯤ ꯏꯃꯦꯖꯤꯅꯦꯁꯟꯒꯤ ꯄꯥꯊ ꯗꯤꯁꯀꯚꯔ ꯇꯧꯕꯒꯤ ꯃꯊꯛꯇ ꯅꯣꯂꯦꯖꯀꯤ ꯏꯝꯄꯣꯔꯇꯦꯟꯁ ꯃꯇꯤꯛ ꯆꯥꯅ ꯄꯤꯔꯤꯕ ꯃꯐꯝꯅꯤ꯫ ꯏꯖꯨꯀꯦꯁꯟ ꯄꯤꯕ ꯈꯛꯇꯪ ꯅꯠꯇꯅ ꯍꯌꯦꯡꯒꯤ ꯌꯨꯝꯕꯤꯔꯣꯜ ꯄꯨꯊꯣꯛꯄ ꯏꯟꯁꯇꯤꯇ꯭ꯌꯨꯠꯅꯤ꯫ ꯉꯁꯤꯗꯤ ꯖꯨꯋꯥꯔ ꯍꯥꯖꯤꯜꯂꯦ꯫ ꯇꯨꯔꯦ, ꯂꯣꯏ ꯇꯨꯔꯦ꯫ ꯍꯩ, ꯀꯔꯤꯅꯣ 1, 2, 3ꯁꯦ? ꯃꯁꯤ ꯀꯔꯤ ꯌꯥꯎꯖꯕ? ꯁꯤꯗꯤ ꯌꯣꯠꯁꯤꯅꯅꯤꯅꯦꯍꯦ꯫ ꯃꯁꯤꯒꯤ ꯌꯣꯠꯁꯤꯗꯤ ꯇꯥꯇꯥ ꯇꯤꯁꯀꯣꯅꯤꯅꯦ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ Beneath 100 meters from the earth's surface, naturally filtered through sand and stones, pure, clean, and healthy water. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯇꯣꯉꯥꯟ ꯇꯣꯉꯥꯟꯕ ꯍꯤꯔꯝꯗ ꯃꯅꯥ ꯐꯪꯂꯛꯂꯕ ꯇꯦꯟꯊꯥ ꯑꯃꯁꯨꯡ ꯀꯛꯆꯤꯡꯒꯤ ꯃꯤꯑꯣꯏꯁꯤꯡ ꯃꯉꯥꯜ ꯇꯦꯟꯊꯥꯅ ꯁꯤꯟꯗꯨꯅ ꯑꯣꯛꯄꯒꯤ ꯊꯧꯔꯝ ꯑꯃ ꯇꯦꯟꯊꯥ ꯃꯜꯇꯤꯄ꯭ꯂꯦꯛꯁꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯑꯦꯁꯤꯁꯇꯦꯟꯠ ꯔꯦꯖꯤꯁꯇ꯭ꯔꯥꯔ ꯄꯤ ꯁꯥꯟꯇꯤꯀꯨꯃꯥꯔ, ꯃꯉꯥꯜ ꯇꯦꯟꯊꯥꯒꯤ ꯄ꯭ꯔꯁꯤꯗꯦꯟꯠ ꯑꯦꯝ ꯏꯕꯣꯝꯆꯥ, AG ꯃꯅꯤꯄꯨꯔꯒꯤ ꯁꯦꯅꯤꯌꯔ ꯑꯣꯗꯤꯇꯔ ꯑꯦꯝ ꯃꯅꯤꯃꯣꯍꯟꯁꯨ ꯁꯔꯨꯛ ꯌꯥꯈꯤ꯫ ꯑꯥꯔꯠ ꯑꯦꯟ ꯀꯜꯆꯔ ꯗꯤꯄꯥꯔꯠꯃꯦꯟꯠꯀꯤ ꯁꯦꯟꯊꯪ ꯃꯈꯥꯗ North East Brothers Entertainment Private Limitedꯅ ꯀꯪꯂꯥ ꯑꯥꯔꯠ ꯒ꯭ꯔꯨꯞ ꯑꯃꯁꯨꯡ ꯃꯤꯛꯁ ꯃꯦꯗꯤꯌꯥ ꯐꯥꯎꯟꯗꯦꯁꯟꯒ ꯄꯨꯟꯅ ꯁꯤꯟꯗꯨꯅ ꯅꯨꯃꯤꯠ 5ꯅꯤ ꯆꯠꯊꯔꯛꯈꯤꯕ ꯑꯍꯥꯟꯕ International Imphal Art Camp Slopeland Public School ꯈꯣꯡꯖꯣꯝꯗ ꯂꯣꯏꯁꯤꯟꯈ꯭ꯔꯦ꯫ ꯊꯧꯔꯝ ꯑꯗꯨꯗ MLA ꯑꯣꯏꯔꯝꯕ ꯗꯣꯛꯇꯔ ꯑꯦꯝ ꯅꯔꯥ, ꯁ꯭ꯂꯣꯞꯂꯦꯟ ꯄꯕ꯭ꯂꯤꯛ ꯁ꯭ꯀꯨꯜꯒꯤ ꯄ꯭ꯔꯤꯟꯁꯤꯄꯥꯜ ꯑꯦꯟ ꯕꯥꯕꯨꯂꯤꯟ, Indira Gandhi National Tribal University Manipur ꯁꯦꯟꯇꯔꯒꯤ ꯗꯤꯔꯦꯛꯇꯔ ꯄ꯭ꯔꯣꯐꯦꯁꯔ ꯔꯥꯝ ꯖꯤꯕꯟ ꯊꯥꯀꯨꯔꯁꯨ ꯁꯔꯨꯛ ꯌꯥꯈꯤ꯫ ꯀꯦꯝꯞ ꯑꯁꯤꯗ ꯀꯣꯔꯤꯌꯥꯗꯒꯤ ꯑꯥꯔꯇꯤꯁ ꯑꯅꯤ ꯌꯥꯎꯅ ꯄꯦꯟꯇꯤꯡ ꯑꯃꯁꯨꯡ ꯁ꯭ꯀꯜꯞꯆꯔ ꯑꯥꯔꯇꯤꯁ 60ꯔꯣꯝꯅ ꯁꯔꯨꯛ ꯌꯥꯈꯤ꯫ ꯅꯝꯕꯣꯜꯗ ꯂꯩꯕ ꯃꯣꯃꯤ ꯁꯣꯄꯤꯡ ꯀꯝꯄ꯭ꯂꯦꯛꯁꯇ ꯀ꯭ꯂꯤꯑꯣꯄꯥꯇ꯭ꯔꯥ ꯐꯤꯠꯅꯦꯁ ꯁꯦꯟꯇꯔ ꯑꯃ ꯍꯥꯡꯗꯣꯛꯈ꯭ꯔꯦ꯫ ꯊꯧꯔꯝ ꯑꯗꯨꯗ ꯃꯤꯁꯇꯔ ꯏꯟꯗꯤꯌꯥ ꯃꯉꯥꯔꯛ ꯐꯪꯈ꯭ꯔꯕ ꯔꯣꯃꯤ ꯊꯤꯡꯉꯨꯖꯝ, BJP ꯅꯝꯕꯣꯜ ꯃꯟꯗꯜꯒꯤ ꯄ꯭ꯔꯁꯤꯗꯦꯟꯠ ꯁꯂꯥꯝ ꯕ꯭ꯔꯖꯃꯅꯤ, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯁꯤ.ꯑꯦꯆ. ꯕꯁꯟꯇ, ꯐꯤꯠꯅꯦꯁ ꯁꯦꯟꯇꯔ ꯑꯁꯤꯒꯤ ꯄ꯭ꯔꯁꯤꯗꯦꯟꯠ ꯑꯣ. ꯁꯨꯕꯣꯜꯁꯨ ꯁꯔꯨꯛ ꯌꯥꯈꯤ꯫ ꯍꯧꯖꯤꯛ ꯃꯔꯨꯑꯣꯏꯕ ꯄꯥꯎ ꯑꯃꯨꯛ꯫ ꯃꯅꯤꯄꯨꯔꯗ ꯁꯣꯏꯔꯤꯕ ꯑꯁꯤ ꯇꯨꯡ ꯀꯣꯏꯕ ꯊꯧꯁꯤꯜ ꯌꯥꯠꯄ ꯉꯝꯗꯕꯗꯒꯤꯅꯤ ꯍꯥꯏꯅ ꯆꯤꯐ ꯃꯤꯅꯤꯁꯇꯔ ꯑꯦꯟ. ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔꯅ ꯂꯝꯊꯥꯈꯤꯕ ꯐꯔꯖꯣꯜ ꯌꯧꯒꯗꯕ ꯏꯟꯇꯔ ꯗꯤꯁꯇ꯭ꯔꯤꯛ ꯕꯁ ꯁꯔꯚꯤꯁ ꯂꯝꯕꯤ ꯐꯠꯇꯕꯗꯒꯤ ꯗꯤꯁꯇ꯭ꯔꯤꯛ ꯍꯦꯗꯀ꯭ꯋꯥꯔꯇꯔ ꯌꯧꯗꯅ ꯍꯜꯂꯛꯈ꯭ꯔꯦ꯫ ꯑꯃꯗꯤ ꯏꯝꯐꯥꯜꯒꯤ ꯃꯔꯨꯑꯣꯏꯕ ꯃꯐꯝ ꯈꯔꯗ ꯉꯁꯤꯗꯒꯤ ꯐ꯭ꯔꯤ ꯋꯥꯏ-ꯐꯥꯏꯒꯤ ꯈꯨꯗꯣꯡꯆꯥꯕ ꯆꯤꯐ ꯃꯤꯅꯤꯁꯇꯔꯅ ꯐꯪꯍꯟꯕ ꯍꯧꯈ꯭ꯔꯦ꯫ ISTV ꯄꯥꯎꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ ꯁ꯭ꯔꯤ ꯁ꯭ꯔꯤ ꯒꯧꯔꯆꯟꯗ꯭ꯔꯥꯌ ꯅꯃ꯫ ꯄꯨꯔꯕꯥꯁ꯭ꯔꯝꯗ ꯑꯩꯒꯤ ꯏꯄꯨꯔꯣꯏꯕ ꯁ꯭ꯔꯤ ꯂꯥꯏꯇꯣꯟꯖꯝ ꯏꯃꯣꯆꯥ ꯁꯤꯡꯍꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 20, ꯏꯉꯥꯒꯤ 26ꯅꯤ ꯄꯥꯟꯕ ꯂꯩꯕꯥꯛꯄꯣꯛꯄ